ꯁꯤꯁꯤꯅ ꯑꯩꯈꯣꯏ ꯃꯃꯥꯡꯒꯤ ꯂꯝꯄꯥꯛꯇꯨꯅꯤꯀꯣ꯫ ꯍꯧꯖꯤꯛ ꯅꯣꯡ ꯈꯤꯇꯪꯗꯤ ꯍꯥꯡꯈ꯭ꯔꯦ꯫ ꯃꯇꯥꯏꯐꯥꯎꯅꯤ ꯏꯁꯤꯡ ꯂꯣꯏ ꯊꯨꯝꯃ ꯂꯩꯔꯤꯁꯦ꯫ ꯁꯤꯁꯤꯅ ꯑꯩꯈꯣꯏ ꯃꯃꯥꯡꯒꯤ ꯂꯝꯄꯥꯛ ꯃꯆꯥꯁꯤ ꯏꯁꯤꯡ ꯂꯣꯏ ꯊꯨꯝꯈ꯭ꯔꯦ꯫ ꯃꯈꯥꯗ ꯂꯩꯕ ꯀꯥꯡꯕꯨꯅ ꯃꯈꯥꯗꯒꯤ ꯏꯁꯤꯡ ꯆꯦꯟꯁꯤꯟꯕ, ꯃꯊꯛꯇ ꯂꯩꯕ ꯑꯩꯈꯣꯏꯅ ꯃꯊꯛꯇꯒꯤ ꯏꯁꯤꯡ ꯑꯃꯨꯛ ꯇꯥꯔꯛꯄ꯫ ꯃꯌꯥꯝ, ꯑꯩꯈꯣꯏꯒꯤꯁꯨ ꯉꯁꯤ ꯏꯁꯤꯡ ꯆꯥꯎꯔꯦ꯫ ꯑꯁ, ꯂꯝꯕꯤꯒ ꯀꯩꯅꯣ ꯇꯧꯔꯦꯀꯣ꯫ ꯌꯥꯍꯧꯔꯛꯄꯗ ꯍꯦꯛꯇ ꯅꯣꯡꯁꯦ ꯑꯍꯤꯡꯗꯒꯤ ꯇꯥꯕꯒꯤꯀꯣ꯫ ꯁꯤ ꯂꯝꯄꯥꯛꯁꯤ ꯎꯠꯂꯛꯀꯦ꯫ ꯁꯤ ꯃꯈꯣꯡꯒꯁꯤ ꯏꯁꯤꯡ ꯉꯥꯛꯇꯅꯤꯀꯣ꯫ ꯆꯣꯠꯇ ꯌꯥꯔꯣꯏꯗꯧꯅꯦ ꯌꯦꯡꯉꯣ꯫ ꯂꯝꯄꯥꯛꯇ ꯏꯁꯤꯡ ꯇꯨꯡꯉꯤꯕ, ꯀꯥꯆꯤꯟꯐꯥꯎꯅꯤ ꯇꯨꯡꯉꯤꯁꯦ꯫ ꯁꯣꯔꯣꯛꯇꯤ ꯀꯝꯗꯧꯔꯤ ꯑꯝꯇ ꯌꯦꯡꯉꯨꯒꯦ꯫ ꯁꯣꯔꯣꯛꯁꯨ ꯆꯥꯎꯔꯦꯍꯦ꯫ ꯑꯁ, ꯐꯖꯅ ꯆꯥꯎꯕ ꯃꯥꯜꯂꯦꯅꯦ꯫ ꯂꯝꯕꯤꯁꯦ ꯇꯨꯔꯦꯟ ꯑꯣꯟꯈ꯭ꯔꯕ ꯀꯩꯅꯣꯝ ꯇꯧꯔꯦꯅꯦ ꯃꯌꯥꯝ꯫ ꯑꯩꯈꯣꯏ ꯁꯤꯒꯤ ꯃꯄꯥꯁꯤ ꯌꯧꯅ ꯊꯨꯝꯒꯠꯂꯛꯑꯗꯤ ꯏꯁꯤꯡꯁꯦ ꯐꯖꯅ ꯆꯥꯎꯔꯦꯅꯦ ꯁꯦ꯫ ꯌꯦꯡꯉꯣ, ꯁꯣꯔꯣꯛꯁꯦ ꯌꯦꯡꯉꯣ ꯃꯌꯥꯝ꯫ ꯑꯁ! ꯃꯌꯥꯝ, ꯑꯩꯈꯣꯏꯒꯤ ꯂꯝꯕꯤꯁꯤꯗꯤ ꯐꯖꯔꯦꯍꯦ, ꯏꯁꯤꯡ ꯆꯥꯎꯔꯦ ꯁꯦ꯫ ꯁꯤꯗꯤ ꯀꯗꯥꯏꯗ ꯆꯠꯂ ꯁꯪꯒꯣꯝ ꯂꯩ ꯆꯠꯇꯣꯏꯅꯤ, ꯀꯗꯥꯏꯗ ꯆꯠꯇꯣꯔꯤꯕ ꯁꯤꯗꯤ? ꯁꯣꯔꯣꯛ ꯇꯧꯔꯤꯁꯦ ꯀꯥꯔꯁꯤꯒ ꯁꯨꯝ ꯃꯃꯥꯡꯒ ꯂꯣꯏ ꯊꯨꯝꯈ꯭ꯔꯦꯅꯦ꯫ ꯒꯥꯔꯤ ꯃꯆꯥꯁꯦ ꯀꯃꯥꯏꯅ ꯆꯠꯀꯦ ꯌꯦꯡꯒꯦ꯫ ꯀꯥꯔ ꯂꯥꯛꯄ ꯌꯦꯡꯉꯨ꯫ ꯗꯦꯜꯂꯤ ꯏꯁꯤꯡ ꯆꯥꯎꯔꯦ ꯃꯌꯥꯝ꯫ ꯁꯤ ꯌꯦꯡꯉꯨ꯫ ꯁꯤ ꯂꯝꯕꯤꯅꯤ ꯃꯌꯥꯝ, ꯁꯣꯔꯣꯛꯅꯤ꯫ ꯃꯅꯤꯄꯨꯔꯗ ꯅꯠꯇꯦꯀꯣ, ꯗꯦꯜꯂꯤꯗꯁꯨ ꯏꯁꯤꯡ ꯌꯥꯝ ꯆꯥꯎꯖꯥꯠꯅꯤ꯫ ꯍꯣꯏ, ꯃꯣꯏꯒꯤꯅ ꯗ꯭ꯔꯦꯟ ꯀꯔꯤ ꯀꯔꯥ ꯐꯖꯅ ꯀꯩꯅꯣ ꯇꯧꯗꯕꯒꯤ, ꯍꯥꯏꯗꯤ ꯆꯦꯟꯊꯕ ꯉꯝꯗꯕꯒꯤ ꯍꯥꯏꯇꯥꯔꯦꯀꯣ꯫ ꯊꯨꯅꯕꯨꯗꯤ ꯀꯪꯈꯤꯅꯤ ꯃꯣꯏꯁꯤ꯫ ꯑꯗꯨꯝ ꯍꯣꯔꯦꯟ ꯄꯨꯡ 2-3 ꯂꯩꯔꯒ ꯑꯗꯨꯝ ꯁꯠ ꯂꯥꯎ ꯀꯪꯈꯤꯅꯤ꯫ ꯑꯗꯨ ꯑꯣꯏꯔꯒꯁꯨ ꯌꯥꯝ ꯐꯤꯕꯝ ꯊꯤ ꯆꯥꯎꯋꯤ꯫ ꯑꯩꯈꯣꯏ ꯁꯤ ꯃꯊꯛ ꯌꯧꯅ ꯆꯦꯟꯈꯠꯀꯦ ꯇꯧꯕꯁꯦ ꯁꯨꯃꯥꯏꯅ ꯃꯃꯥꯡꯗꯗꯤ ꯁꯨꯃꯥꯏꯅ ꯇꯧꯗꯦꯕ꯫ ꯑꯗꯨꯗꯤ ꯁ꯭ꯋꯥꯏꯗ ꯍꯥꯏꯐꯦꯠꯄꯨ ꯀꯣꯏꯔꯨꯁꯤꯅꯦ꯫ ꯃꯌꯥꯝ ꯃꯈꯣꯟꯁꯦ ꯇꯥꯕꯤꯔꯝꯒꯅꯤ꯫ ꯈꯣꯡꯕ ꯂꯥꯎꯕ ꯂꯦꯞꯇꯦ꯫ ꯁꯤꯗꯁꯨ ꯐꯖꯅ ꯆꯥꯎꯔꯤ꯫ ꯑꯁ꯫ ꯁꯤ ꯂꯥꯛꯏꯁꯦ ꯌꯦꯡꯉꯨ꯫ ꯁꯤꯁꯤꯅ ꯑꯇꯣꯞꯄ ꯁꯥꯏꯠꯅꯤ ꯑꯩꯈꯣꯏ ꯂꯩꯕꯁꯤꯒꯤ꯫ ꯑꯁ! ꯋꯥ! ꯑꯩꯈꯣꯏ ꯁꯃꯨꯗ꯭ꯔ ꯃꯄꯥꯟꯒꯤ ꯏꯊꯛ ꯏꯔꯩ ꯂꯥꯛꯄꯗꯨꯅꯦ ꯇꯧꯔꯤꯁꯦ꯫ ꯁꯤ ꯁ꯭ꯋꯥꯏ ꯖꯒꯥꯁꯦ ꯂꯨꯔꯕꯅꯦ꯫ ꯑꯩꯅ ꯍꯧꯖꯤꯛ ꯆꯠꯂꯤꯁꯦ ꯌꯥꯝ ꯇꯣꯡꯕ ꯖꯒꯥꯅꯤꯀꯣ, ꯍꯥꯏꯗꯤ ꯑꯩꯈꯣꯏꯒꯤ ꯈꯣꯡ ꯆꯠꯐꯝꯁꯤ ꯁꯦꯝꯃꯤ ꯄꯦꯕꯃꯦꯟꯁꯦ ꯌꯥꯝ ꯇꯣꯡꯅ ꯁꯦꯝꯕꯅꯦꯕ꯫ ꯁꯤ ꯃꯈꯥꯁꯦ ꯀꯨꯝꯃꯒꯗꯤ ꯑꯩ ꯈꯨꯔꯨ ꯃꯊꯛꯇꯤ ꯌꯧꯅꯤꯀꯣ꯫ ꯑꯗꯨ ꯑꯣꯏꯔꯁꯨ ꯑꯩ ꯀꯨꯝꯃꯔꯣꯏ, ꯍꯧꯖꯤꯛꯇꯤ ꯅꯣꯡ ꯆꯨꯕꯒꯤ ꯃꯍꯤꯛ ꯃꯅꯥꯏ ꯌꯥꯎꯔꯝꯃꯗꯤ꯫ ꯑꯁ, ꯁꯤ ꯄꯨꯔꯥꯅꯤ ꯊꯨꯝꯃꯤꯁꯦ ꯌꯦꯡꯉꯣ ꯑꯁꯣꯝꯗꯁꯨ꯫ ꯁꯤ ꯂꯣꯏꯅꯃꯛ ꯃꯥꯏꯀꯩ ꯁꯤꯟꯅ ꯑꯁꯣꯝꯗꯁꯨ, ꯑꯁꯣꯝꯗꯁꯨ ꯂꯣꯏꯅꯃꯛꯅꯤ ꯏꯁꯤꯡ ꯆꯥꯎꯔꯤ꯫ ꯑꯩꯅ ꯀꯩꯅꯣ ꯇꯧꯔꯒꯦ꯫ ꯑꯩꯅ ꯁꯤ ꯋꯥꯡꯈ꯭ꯔꯕ ꯖꯒꯥꯁꯤꯐꯥꯎ ꯆꯦꯟꯈꯠꯂꯛꯏꯅꯦ꯫ ꯁꯤ ꯍꯥꯏꯗꯤ ꯐꯨꯠ 2ꯃꯨꯛ ꯃꯌꯥ ꯋꯥꯡꯕꯅꯦꯕ ꯁ꯭ꯋꯥꯏꯁꯦ꯫ ꯃꯌꯥꯝ ꯌꯦꯡꯉꯣ, ꯏꯊꯛꯀꯤꯀꯣ, ꯁꯃꯨꯗ꯭ꯔ ꯃꯄꯥꯟꯒꯤ ꯏꯊꯛ ꯇꯣꯡꯉ ꯂꯥꯛꯏꯁꯦ꯫ ꯑꯁ, ꯁꯤꯗꯩꯗ ꯂꯥꯛꯑꯦ, ꯅꯩꯔ ꯂꯥꯛꯑꯦ꯫ ꯃꯥꯗꯤ ꯀꯟꯅ ꯀꯥꯞꯄꯝꯕꯅꯦ ꯑꯗꯣ꯫ ꯑꯁ, ꯏꯁꯤꯡ ꯈꯣꯡꯁꯤꯗ ꯄꯨꯕ ꯏꯊꯛꯁꯦ ꯇꯨ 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 ꯀꯥꯔꯒꯤ ꯐꯤꯕꯝ ꯌꯦꯡꯉꯣ꯫ ꯁꯤꯅꯦ ꯃꯌꯥꯝ, ꯗꯦꯜꯂꯤꯒꯤ ꯅꯣꯡ ꯆꯨꯕꯗ ꯑꯣꯏꯔꯛꯄ ꯐꯤꯕꯝ ꯍꯥꯏꯇꯥꯔꯦꯀꯣ꯫ ꯀꯦꯄꯤꯇꯦꯜꯅꯤ ꯑꯩꯈꯣꯏꯒꯤ, ꯑꯗꯨꯅꯤ ꯀꯥꯏꯅ ꯏꯁꯤꯡ ꯊꯨꯝꯃꯣꯏꯀ ꯂꯩꯄꯣꯟꯇꯦ꯫ ꯁꯥꯊꯤꯈ꯭ꯔꯖꯥꯠꯅꯤ ꯃꯣꯏꯁꯨ ꯑꯃꯣꯠꯄ ꯏꯁꯤꯡꯁꯤꯅ꯫ ꯃꯌꯥꯝ, ꯁꯤꯗꯩꯗ ꯅꯣꯡ ꯆꯨꯕꯒꯤ ꯂꯥꯛꯏꯕ ꯏꯁꯤꯡ ꯁ꯭ꯄꯤꯗꯁꯦ ꯁꯤ ꯑꯗꯨꯝ ꯆꯥꯎ ꯇꯥꯕꯅꯤꯀꯣ, ꯗ꯭ꯔꯦꯟꯁꯦ ꯐꯖꯅ ꯄꯤꯗꯕꯅꯤꯅ꯫ ꯃꯌꯥꯝ, ꯁꯤ ꯁ꯭ꯀꯨꯜ ꯃꯃꯥꯡꯁꯦ ꯌꯦꯡꯉꯣ, ꯐꯠꯇꯕꯒ ꯂꯣꯏ ꯄꯩꯁꯤꯜꯂ ꯂꯩ꯫ ꯁꯤ ꯁ꯭ꯀꯨꯜꯒꯤ ꯒꯦꯠ ꯂꯩꯔꯦꯀꯣ, ꯏꯁꯤꯡ ꯂꯩꯔꯤ ꯐꯤꯕꯝ ꯌꯦꯡꯉꯣ꯫ ꯃꯌꯥꯝ, ꯁꯤꯗ ꯁ꯭ꯀꯨꯜꯒꯤ ꯃꯃꯥꯡꯁꯦ ꯂꯣꯏ ꯏꯁꯤꯡꯅꯤꯀꯣ ꯁꯤ ꯊꯨꯝꯃꯤꯁꯦ꯫ ꯃꯌꯥꯝ, ꯁꯤ ꯁ꯭ꯀꯨꯜ ꯆꯪꯐꯝꯅꯦ꯫ ꯁꯤ ꯌꯦꯡꯕꯗ ꯏꯁꯤꯡ ꯉꯥꯛꯇꯅꯦ ꯃꯅꯨꯡꯒꯤꯁꯦ꯫ ꯁꯤ ꯑꯉꯥꯡ ꯀꯃꯥꯏꯅ ꯂꯥꯏꯔꯤꯛ ꯇꯝꯕ ꯌꯥꯅꯤ ꯉꯁꯤꯗꯤ? ꯃꯣꯏꯁꯤ ꯑꯁꯤꯒꯤ ꯀ꯭ꯋꯥꯇꯔ ꯃꯅꯨꯡ ꯆꯪꯐꯝꯒꯥꯁꯦ ꯌꯦꯡꯉꯨ, ꯏꯁꯤꯡ ꯄꯨꯔꯥ ꯏꯁꯤꯡ ꯉꯥꯛꯇꯅꯤ꯫ ꯁꯤꯗꯤ ꯊꯣꯛꯄ ꯈꯣꯠꯄ ꯐꯔꯛ ꯇꯥꯔꯅꯤ꯫ ꯃꯣꯏꯒꯤꯗꯤ ꯄꯨꯔꯥ ꯊꯨꯝꯃꯦ ꯑꯥ ꯃꯅꯨꯡꯐꯥꯎ, ꯀ꯭ꯋꯥꯇꯔ ꯆꯪꯐꯝ ꯃꯅꯨꯡꯁꯦ꯫ ꯃꯌꯥꯝ ꯁꯤ ꯀ꯭ꯋꯥꯇꯔ ꯃꯅꯨꯡꯅꯤ꯫ ꯏꯔꯣꯏꯔ ꯊꯣꯛꯂꯛ ꯇꯥꯕꯅꯤ ꯃꯌꯥꯝ꯫ ꯆꯠꯀꯦ ꯍꯥꯏꯁꯨ, ꯊꯕꯛ ꯆꯠꯀꯦ ꯍꯥꯏꯁꯨ ꯀꯃꯥꯏꯅ ꯆꯠꯀꯅꯤ? ꯄꯨꯔꯥ ꯏꯁꯤꯡ ꯆꯥꯎꯔꯦ ꯀ꯭ꯋꯥꯇꯔ ꯃꯅꯨꯡꯗ꯫ ꯃꯌꯥꯝ, ꯁꯤꯒꯤꯁꯦ ꯃꯊꯛꯇꯨꯅꯤꯀꯣ, ꯑꯩꯈꯣꯏꯒꯤ ꯀꯤꯠꯆꯟꯒ ꯕꯥꯠꯔꯨꯝꯒꯒꯤ ꯄꯔꯦꯡꯗꯨꯅꯦ꯫ ꯁꯤꯅ ꯃꯊꯛꯇ ꯏꯁꯤꯡ ꯇꯦꯡꯀꯤ ꯂꯩꯕ ꯖꯒꯥꯗꯨꯅꯦꯕ꯫ ꯑꯗꯣ ꯃꯣꯏ ꯁꯤ ꯈꯔ ꯀꯨꯠꯊꯕ ꯑꯃ ꯂꯩ, ꯏꯁꯤꯡ ꯍꯦꯛꯇ ꯆꯨꯞꯊꯔꯛꯑꯦ, ꯁꯦꯝꯕꯤꯌꯣ ꯍꯥꯏꯔꯒ ꯍꯟꯗꯛ ꯇꯦꯟꯗꯔ ꯂꯥꯛꯇꯦ, ꯂꯥꯛꯑꯒ ꯁꯦꯝꯒꯦꯅ ꯍꯥꯏꯕꯒꯤ ꯉꯥꯏꯅꯔꯤꯉꯩꯗ ꯅꯣꯡ ꯆꯨꯁꯤꯜꯂꯛꯄꯅ ꯍꯥꯜꯂꯦ꯫ ꯑꯗꯨꯅ ꯌꯥꯔꯕ? ꯑꯗꯨꯅ ꯑꯩꯈꯣꯏ ꯆꯥꯛꯁꯦ ꯁꯥꯇꯤꯟ ꯈꯜꯂꯒ ꯑꯣꯏꯅ ꯊꯣꯡꯉꯦ, ꯅꯠꯇ꯭ꯔꯒꯗꯤ ꯏꯟꯖꯥꯡ ꯃꯍꯤꯁꯦ ꯈꯔ ꯂꯥꯡꯉꯅꯤꯅ꯫ ꯑꯗꯨ ꯁꯤꯅꯤ ꯁꯔꯀꯥꯔꯒꯤ ꯀ꯭ꯋꯥꯇꯔ ꯑꯣꯏꯔꯁꯨ ꯑꯃꯨꯛꯃꯨꯛꯇꯤ ꯑꯩꯈꯣꯏ ꯑꯗꯨꯝ ꯏꯟꯖꯥꯡ ꯃꯍꯤ ꯂꯥꯡꯉꯤ ꯍꯥꯏꯇꯥꯔꯦ꯫ ꯆꯍꯤ ꯑꯃꯗ ꯑꯃꯨꯛꯃꯨꯛꯇꯤ ꯁꯤꯃꯥꯏꯅ ꯇꯧꯗꯕ ꯌꯥꯗꯦꯕ꯫ ꯃꯌꯥꯝ, ꯗꯤꯜꯂꯤ ꯏꯁꯤꯡ ꯆꯥꯎꯔꯦ꯫ ꯅꯣꯡ ꯆꯨꯕꯗ, ꯅꯣꯡ ꯆꯨꯕꯗ ꯀꯩꯅꯣꯝ ꯇꯧꯔꯦ ꯍꯥꯏꯇꯥꯔꯦ꯫ ꯑꯗꯣ ꯃꯊꯛꯁꯦ ꯀꯃꯥꯏ ꯀꯃꯥꯏꯅ ꯇꯧꯔꯤꯒꯦꯅ ꯌꯦꯡꯕ ꯆꯪꯉꯛꯏꯅꯦ꯫ ꯅꯣꯡ ꯀꯥꯔꯛꯑꯦ꯫ ꯑꯦ, ꯁꯤ ꯃꯔꯣꯏꯁꯦ ꯌꯦꯡꯉꯣ ꯀꯀꯥ꯫ ꯀꯩꯅꯣ ꯇꯧꯗ ꯉꯥꯏꯔꯤ, ꯃꯄꯥꯟ ꯑꯃꯨꯛ ꯂꯥꯛꯄ ꯍꯧꯔꯦ꯫ ꯃꯥꯏꯁꯦ ꯃꯇꯝꯁꯤꯅ ꯑꯣꯏꯔꯝꯕ ꯌꯥꯏ꯫ ꯃꯥꯅꯦ, ꯁꯤꯖꯟꯁꯦ ꯃꯄꯥꯟ ꯁꯥꯕ ꯁꯤꯖꯟ ꯑꯣꯏꯕꯒꯤ꯫ ꯁꯤꯒꯤ ꯃꯣꯔꯣꯛꯁꯤꯃꯗꯤ ꯐꯖꯔꯦꯍꯦ꯫ ꯈꯨꯄꯥꯟꯁꯦ꯫ ꯁꯤ ꯃꯊꯛꯇꯗꯤ ꯏꯁꯤꯡꯁꯦ ꯆꯥꯎꯕ ꯉꯝꯗ꯭ꯔꯦ꯫ ꯃꯇꯨꯝ ꯃꯇꯨꯝ ꯀꯔꯤꯒꯤꯅꯣꯗ ꯁꯥꯡꯗꯕꯒꯤ ꯈꯪꯗꯕꯩꯅꯦ꯫ ꯅꯂꯥꯗ ꯖꯔ ꯖꯔ ꯇꯥꯈꯤꯕꯅꯤꯅ, ꯑꯗꯣ ꯏꯃꯨꯡꯗꯗꯤ ꯑꯁꯤ ꯏꯁꯤꯡ ꯇꯨꯡꯉ ꯂꯩꯇ ꯖꯥꯠꯂꯥ? ꯑꯁꯤꯒꯤꯁꯤꯅꯅꯦꯕ ꯑꯩꯈꯣꯏ ꯌꯨꯝ ꯌꯨꯔꯤꯁꯦ꯫ ꯃꯌꯥꯝ, ꯑꯩꯈꯣꯏꯒꯤ ꯌꯨꯝ ꯌꯨꯔꯤꯁꯦ ꯄꯣꯠ ꯊꯥꯕ ꯃꯄꯥ ꯅꯠꯇꯦꯀꯣ꯫ ꯇꯨ ꯁꯤꯗ ꯏꯁꯤꯡ ꯀꯨꯠꯁꯜꯂ ꯂꯩꯕꯁꯦ, ꯁꯤꯗ ꯕꯤꯜꯗꯤꯡꯗꯨ ꯂꯤꯔꯝꯅꯤꯅ ꯆꯨꯝꯗꯕꯒꯤꯅꯦꯕ ꯁꯤ ꯏꯁꯤꯡ ꯇꯨꯡꯉꯤꯁꯦ꯫ ꯃꯥꯅ ꯁ꯭ꯋꯥꯏꯁꯦ ꯀꯨꯠꯊꯔ ꯂꯩꯕ, ꯆꯦꯟꯊꯐꯝꯁꯦ ꯐꯔꯛ ꯇꯥꯕ꯫ ꯈꯪꯉꯝꯃꯣꯏ꯫ ꯁꯧꯒ꯭ꯔꯤ ꯃꯅꯥꯁꯦ ꯌꯦꯡꯉꯨ, ꯃꯄꯣꯛꯇꯣ ꯌꯥꯝ ꯐꯔꯤꯅꯦ꯫ ꯆꯥꯎꯗ꯭ꯔꯣ ꯑꯁꯤꯅ? ꯁꯤꯅ ꯌꯥꯝ ꯆꯥꯎ꯫ ꯃꯌꯥꯝ, ꯂꯥꯛꯏꯕ ꯁꯟꯗꯦ, ꯗꯦꯠ 30 ꯁꯟꯗꯦꯁꯦ, ꯁꯤꯗꯁꯨ ꯑꯩꯈꯣꯏ ꯃꯥꯔꯀꯦꯠ ꯊꯣꯛꯆꯔꯛꯀꯅꯤꯀꯣ꯫ ꯍꯟꯗꯛꯀꯤ ꯁꯟꯗꯦꯁꯦ꯫ ꯍꯟꯗꯛꯀꯤ ꯂꯥꯛꯏꯕ ꯁꯟꯗꯦꯁꯦ ꯇꯥꯔꯤꯛ 30ꯁꯨ ꯇꯥꯕꯅꯦ, ꯑꯗꯨꯒ ꯁꯟꯗꯦꯁꯨ ꯇꯥꯕꯅꯦ꯫ ꯁꯤꯗꯁꯨ ꯑꯩꯈꯣꯏ ꯃꯥꯔꯀꯦꯠ ꯑꯃꯨꯛ ꯊꯣꯛꯆꯔꯛꯀꯦ꯫ ꯑꯗꯨꯗꯨꯒ ꯃꯌꯥꯝ ꯃꯃꯥꯡꯒꯤꯗ ꯍꯋꯥꯏꯖꯥꯔ ꯐꯪꯍꯧꯗꯕ, ꯃꯃꯥꯡꯒꯤꯗ ꯃꯔꯨ ꯑꯣꯏꯅ ꯍꯋꯥꯏꯖꯥꯔꯗꯨ ꯌꯥꯝꯅ ꯋꯥꯠꯈ꯭ꯔꯦꯕ ꯍꯟꯗꯛꯁꯦ꯫ ꯋꯥꯠꯈ꯭ꯔꯦ ꯍꯥꯏꯁꯦ ꯑꯩꯈꯣꯏꯅꯗꯤ ꯌꯥꯝꯅ ꯄꯨꯊꯣꯛꯄ꯫ ꯑꯩꯈꯣꯏꯒꯤꯗꯤ ꯑꯩꯈꯣꯏ ꯄꯨꯊꯣꯛꯄꯗꯣ ꯑꯗꯨꯝ ꯍꯋꯥꯏꯖꯥꯔ ꯌꯥꯝꯅ ꯄꯥꯝꯕ ꯃꯤ ꯌꯥꯎꯔꯛꯄꯗ ꯑꯁ ꯀꯥꯡ ꯂꯥꯛꯑꯦ ꯁꯤꯂꯥ꯫ ꯌꯥꯝꯅ ꯍꯥꯏꯗꯤ ꯌꯥꯝꯅ ꯄꯤꯌꯣ ꯍꯥꯏꯕ ꯃꯤꯁꯨ ꯃꯌꯥꯝ ꯂꯥꯛꯑꯦꯕ꯫ ꯑꯗꯨꯗ ꯑꯩꯈꯣꯏꯅ ꯈꯔ ꯈꯛꯇꯪ ꯑꯣꯏꯅ ꯂꯧꯔꯣ, ꯀꯣꯟꯅꯗ꯭ꯔꯦꯅ ꯍꯥꯏꯔꯒ ꯑꯗꯨꯃꯥꯏꯅ ꯇꯧꯕꯅꯦ꯫ ꯑꯗꯨꯗꯨꯅ ꯍꯟꯗꯛꯀꯤ ꯁꯟꯗꯦꯁꯤꯁꯨ ꯊꯪꯅꯅ ꯊꯣꯛꯇꯕ ꯌꯥꯔꯔꯣꯏꯕ꯫ ꯃꯔꯨ ꯑꯣꯏꯅ ꯍꯋꯥꯏꯖꯥꯔꯒꯤ ꯈꯜꯂꯒ꯫ ꯍꯋꯥꯏꯖꯥꯔꯒꯤ ꯑꯌꯥꯝꯕ ꯈꯜꯂꯒ꯫ ꯅꯥꯀꯨꯞꯄꯤꯗꯤ ꯌꯥꯝꯗ꯭ꯔꯁꯨ ꯍꯟꯗꯛ ꯈꯤꯇꯪ ꯑꯃꯒ ꯄꯨꯊꯣꯔꯛꯀꯦ꯫ ꯇꯣꯅꯤꯡꯀꯣꯛꯁꯤꯅ ꯃꯌꯥꯝꯒꯤ ꯆꯥꯅꯅꯕ ꯑꯣꯏꯅ ꯈꯤꯇꯪ ꯈꯤꯇꯪ ꯍꯥꯞꯆꯕꯗꯣ ꯑꯩꯈꯣꯏ ꯃꯃꯥꯡꯗ꯫ ꯍꯥꯏꯗꯤ ꯄꯦꯀꯦꯠ ꯑꯣꯏꯅ ꯁꯦꯝꯕꯗꯤ ꯈꯤꯇꯪ ꯌꯥꯝꯈꯤꯔꯣꯏꯕꯀꯣ꯫ ꯅꯠꯇꯦ, ꯑꯃꯈꯛꯇꯪ ꯑꯣꯏꯅ ꯊꯣꯛꯑꯅꯤ, ꯑꯅꯤꯇꯪ ꯑꯣꯏꯅ ꯊꯣꯛꯑꯅꯤ꯫ ꯃꯥꯅꯦ, ꯄꯦꯀꯦꯠ ꯑꯃ ꯑꯅꯤꯗꯤ ꯍꯦꯟꯅ ꯊꯣꯛꯇꯕꯅꯤꯅ꯫ ꯃꯤ ꯑꯃꯅ ꯄꯨꯂꯞ ꯑꯗꯨꯝ ꯂꯧꯈ꯭ꯔꯅꯤꯕ꯫ ꯑꯗꯨꯗꯨꯅ ꯃꯌꯥꯝꯒꯤ ꯃꯣꯔꯣꯛ ꯃꯦꯠꯄꯗ ꯍꯥꯞꯅꯅꯕ ꯆꯔꯥ ꯃꯆꯥ ꯑꯃꯃꯝꯇꯪ ꯑꯣꯏꯅ ꯍꯥꯞꯆꯔꯒꯦ꯫ ꯁꯤ ꯌꯥꯏꯉꯪꯂꯥꯁꯦ ꯄꯥꯛꯑꯝꯃꯦꯅꯦꯍꯦ꯫ ꯁꯤꯁꯦ ꯀꯌꯥꯔꯛꯅꯣ ꯐꯣꯏꯗꯠ ꯐꯣꯏꯗꯠꯇꯅ ꯃꯣꯏꯅ꯫ ꯌꯣꯡꯅ ꯃꯔꯤꯔꯛ ꯃꯉꯥꯔꯛꯇꯤ ꯐꯣꯏ ꯃꯥꯜꯂꯦ꯫ ꯄꯥꯝꯕꯤꯒ ꯄꯨꯂꯞ ꯄꯨꯂꯞ ꯐꯨꯛꯇꯠꯄꯗꯣ꯫ ꯁꯤꯁꯨ ꯂꯩꯕꯥꯛ ꯈꯤꯇꯪ ꯁꯤꯖꯤꯟꯕꯤꯔꯒ꯫ ꯁꯤ ꯅꯣꯡ ꯍꯦꯛ ꯍꯥꯡꯕꯒ ꯑꯝꯇ ꯁꯦꯝꯖꯤꯟꯁꯦ ꯇꯧꯅꯦ꯫ ꯅꯣꯡꯁꯦ ꯊꯥꯖꯗꯅ ꯀꯟꯅ ꯆꯨꯁꯜꯂꯛꯄꯁꯤꯗꯕ꯫ ꯍꯟꯗꯛꯁꯦ ꯅꯣꯡꯁꯦ ꯍꯧꯖꯤꯛꯁꯨ ꯒꯣꯔꯣ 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 ꯌꯥꯝ ꯇꯧꯔꯤ ꯃꯈꯣꯟꯁꯦ ꯌꯦꯡꯉꯣ꯫ ꯕ꯭ꯂꯦꯁꯤꯁꯦ ꯇꯨꯏꯁꯟ ꯆꯠꯄ ꯀꯤ ꯀꯤꯅ ꯇꯧꯕꯅꯦ꯫ ꯑꯩꯅ ꯅꯣꯡ ꯈꯣꯡꯕ ꯅꯠꯇꯦ, ꯑꯦꯔꯣꯄ꯭ꯂꯦꯟ ꯄꯥꯏꯕꯅꯦ ꯍꯥꯏꯔꯒ꯫ ꯑꯁꯣꯝꯗ ꯑꯃꯨꯛ ꯌꯦꯡꯉꯨꯔꯁꯤꯔꯣ? ꯑꯁꯣꯝꯒꯤ ꯑꯃꯨꯛ ꯌꯦꯡꯉꯨꯔꯁꯤ꯫ ꯑꯩꯈꯣꯏ ꯀꯩꯅꯣꯁꯤꯕꯨ ꯍꯤꯡ ꯉꯝꯒꯗꯣꯔꯤꯕ꯭ꯔꯣ, ꯉꯝꯃꯣꯏꯗꯣꯔꯤꯕ꯭ꯔꯣ? ꯑꯩꯅ ꯁꯤꯁꯦ ꯅꯍꯥꯟ ꯀꯩꯅꯣꯒꯤ ꯑꯋꯥ ꯐꯗꯤꯒꯣꯝ ꯃꯔꯨꯗꯣ ꯍꯨꯟꯖꯟꯈꯤꯕꯅꯦ, ꯑꯝꯇ ꯍꯧꯗꯦ꯫ ꯅꯣꯡ ꯆꯨꯕꯗ ꯂꯣꯏ ꯆꯠꯈ꯭ꯔꯖꯥꯠꯂꯣ? ꯑꯗꯨꯅꯦ, ꯅꯣꯡ ꯀꯟꯃꯟꯕꯗ ꯂꯣꯏ ꯆꯠꯂꯝꯗꯧ ꯃꯥꯜꯂꯦ ꯗꯥꯎꯁꯦ꯫ ꯅꯠꯇꯦ, ꯍꯟꯗꯛ ꯅꯣꯡ ꯁꯨꯃꯥꯏꯅ ꯀꯟꯅ ꯆꯨꯔꯛꯀꯅꯤ ꯊꯥꯖꯗꯦꯗꯅ ꯉꯁꯤ ꯈꯨꯆꯥꯎꯁꯦ, ꯉꯁꯤ ꯏꯁꯤꯡ ꯆꯥꯎꯕꯗꯣ꯫ ꯃꯌꯥꯝ ꯁꯣꯝ ꯅꯥꯀꯟꯒꯤꯁꯨ ꯑꯗꯨꯝ ꯂꯩꯔꯝꯃꯤ, ꯑꯁꯣꯝ ꯅꯥꯀꯟꯗ ꯂꯩꯔꯝꯕ ꯁꯨꯃꯥꯏꯅ꯫ ꯑꯗꯣ ꯌꯦꯟꯗꯦꯝꯗꯤ ꯄꯨꯊꯣꯛꯄꯁꯦ ꯃꯃꯥꯡꯒꯤ ꯑꯗꯨꯃꯥꯏꯅ ꯌꯥꯝꯅꯗꯤ ꯄꯨꯊꯣꯛꯄ ꯐꯔꯛ ꯇꯥꯔꯅꯤꯀꯣ꯫ ꯀꯩꯒꯤꯅꯣꯗ ꯍꯞꯇꯥ ꯑꯃꯈꯛꯇꯪ ꯂꯩꯔꯒ ꯑꯃꯨꯛ ꯃꯀꯥ ꯇꯥꯕꯗꯨꯗꯤ ꯐꯔꯛ ꯇꯥꯏꯕ꯫ ꯑꯗꯨꯗꯨꯅ ꯃꯄꯨꯟ ꯑꯃ ꯑꯅꯤꯒꯨꯝꯕ ꯌꯥꯕ꯭ꯔꯥ ꯌꯦꯡꯁꯤ꯫ ꯃꯄꯨꯟ ꯑꯅꯤ ꯑꯍꯨꯝꯒꯨꯝꯕ ꯌꯦꯡꯖꯔꯛꯀꯦ ꯃꯌꯥꯝ꯫ ꯁꯤ ꯂꯩꯔꯦ꯫ ꯑꯗꯨꯅ ꯃꯌꯥꯡꯇꯣꯟ ꯈꯔ ꯑꯃ ꯄꯨꯊꯣꯔꯛꯑꯒꯦ꯫ ꯑꯗꯨꯅ ꯁꯣꯏꯗꯅ ꯃꯃꯥꯡꯗ ꯍꯋꯥꯏꯖꯥꯔ ꯐꯪꯍꯧꯗꯕ ꯂꯧꯕꯤꯅꯤꯡꯕ ꯍꯟꯗꯛꯀꯤ ꯂꯥꯛꯀꯗꯧꯔꯤꯕ ꯅꯣꯡꯃꯥꯏꯖꯤꯡ ꯅꯨꯃꯤꯠꯁꯤꯗ ꯂꯦꯡꯕꯤꯔꯛꯂꯣ꯫ ꯑꯗꯨꯒ ꯍꯋꯥꯏꯖꯥꯔ ꯂꯧꯕꯤꯔꯣ꯫ ꯑꯇꯩ ꯑꯩꯈꯣꯏꯒꯤ ꯃꯌꯥꯡꯇꯣꯟ, ꯑꯗꯒꯤ ꯁꯧꯒ꯭ꯔꯤ, ꯑꯗꯨꯒ ꯇꯨꯅꯤꯡꯈꯣꯛꯇꯤ ꯑꯩꯈꯣꯏ ꯀꯩꯅꯣ ꯑꯣꯏꯅ ꯍꯥꯞꯆꯔꯒꯦ, ꯈꯖꯤꯛ ꯈꯖꯤꯛ ꯑꯣꯏꯅ꯫ ꯎ ꯃꯣꯔꯣꯛꯁꯤ ꯅꯨꯃꯤꯠ ꯅꯤꯅꯤꯗ ꯐꯅ ꯌꯥꯝ ꯆꯥꯎꯈꯠꯂꯦ ꯃꯌꯥꯝ꯫ ꯑꯗꯨꯒ ꯁꯤꯗ ꯑꯃ, ꯁꯤꯗꯁꯨ ꯄꯥꯜꯂꯦ꯫ ꯁꯤꯗꯩꯁꯨ ꯑꯅꯤ, ꯀꯩꯅꯣ? ꯑꯍꯨꯝ꯫ ꯅꯠꯇꯦ, ꯁꯤ ꯃꯈꯥꯗ ꯑꯃ ꯄꯥꯜꯂꯤꯁꯦ ꯎꯕ꯭ꯔꯥ? ꯑꯅꯧꯕ ꯃꯆꯥ ꯑꯃꯁꯨ ꯇꯝꯃꯦ꯫ ꯁꯤꯗꯁꯨ ꯑꯃ ꯄꯥꯜꯂꯦ ꯑꯗꯣ꯫ ꯁꯤꯁꯨ ꯄꯥꯜꯂꯛꯑꯕ꯫ ꯑꯣ, ꯁꯤ ꯃꯇꯣꯟꯁꯦ꯫ ꯑꯩꯈꯣꯏ ꯒꯥꯗꯤ ꯎ ꯃꯣꯔꯣꯛ ꯄꯥꯟꯕꯁꯦ ꯀꯌꯥ ꯈꯪꯒꯟꯗꯕꯅꯦ ꯃꯥ꯫ ꯌꯥꯝ ꯀꯨꯞꯄꯤ, ꯎꯗꯦ ꯍꯥꯏꯕ ꯑꯩꯗꯤ꯫ ꯑꯗꯨ ꯅꯍꯥꯟ ꯑꯃꯁꯨ ꯑꯩ ꯁꯤ ꯀꯩꯅꯣꯒꯤꯁꯤꯁꯨꯅꯦ ꯑꯩꯅ ꯌꯥꯝ ꯄꯥꯜꯍꯟꯅꯤꯡꯉꯤꯁꯦ, ꯁꯤꯛꯀꯤꯝꯒꯤꯁꯦ꯫ ꯃꯄꯥꯟꯗꯤ ꯂꯥꯛꯑꯦ, ꯍꯥꯏꯗꯤ ꯃꯥꯒꯤ ꯃꯣꯔꯣꯛꯁꯦ ꯑꯩꯗꯤ ꯈꯪꯗꯦꯕ ꯁꯤꯛꯀꯤꯝꯒꯤꯁꯦ ꯀꯃꯥꯏꯅ ꯇꯧꯒꯦꯗꯣ꯫ ꯑꯩꯅ ꯃꯣꯏꯅ ꯎꯠꯂꯛꯄꯗꯣ ꯚꯤꯗꯤꯑꯣ ꯀꯣꯂꯤꯡꯗ, ꯑꯗꯨꯗ ꯎꯕꯗꯒꯤ ꯈꯪꯕꯩ ꯋꯥꯅꯤ꯫ ꯃꯄꯥꯟ ꯂꯥꯛꯑꯦ꯫ ꯁꯤꯁꯨ ꯄꯥꯜꯂꯛꯀꯗꯧꯗꯤ ꯃꯥꯜꯂꯦ꯫ ꯇꯥꯏꯃꯤꯡꯁꯦ ꯆꯥꯔꯤꯌꯦ꯫ ꯃꯊꯛꯀꯤ ꯄꯣꯠꯁꯦ ꯀꯔꯤ ꯐꯤꯕꯝꯗ ꯂꯩꯔꯤꯒꯦꯅ ꯉꯥꯏꯍꯥꯛ ꯀꯥꯈꯠꯆꯔꯛꯄꯅꯤ, ꯑꯇꯩꯒꯤ ꯑꯝꯇ ꯅꯠꯇꯦ꯫ ꯑꯗꯨ ꯑꯗꯨꯝ ꯂꯩꯐꯝ ꯊꯣꯛꯄ ꯂꯩꯔꯝꯃꯤ꯫ ꯍꯥꯏꯗꯤ ꯑꯋꯥ ꯐꯗꯤꯒꯣꯝ ꯀꯩꯀꯩ ꯍꯨꯟꯕꯗꯨꯗꯤ ꯅꯣꯡꯁꯦ ꯆꯨꯝꯃꯟꯕꯗꯨꯗ ꯃꯔꯨꯁꯦ ꯂꯣꯏ ꯇꯥꯎꯊꯣꯛꯑꯝꯗꯧ ꯃꯥꯜꯂꯦ꯫ ꯑꯗꯨꯗꯤ ꯀꯩꯅꯣ ꯇꯧꯖꯔꯒꯦ꯫ ꯁꯤ ꯃꯣꯔꯣꯛ ꯑꯇꯦꯛꯄꯁꯤꯁꯨ ꯄꯥꯜꯂꯕꯅꯦ꯫ ꯃꯄꯥꯟ ꯑꯩ ꯁꯥꯠꯄꯕꯨ ꯎꯗꯦ꯫ ꯑꯃ ꯑꯅꯤꯒ ꯀꯥꯛꯂꯤ ꯀꯥꯛꯂꯤ ꯁꯥꯠꯄꯗꯤ ꯍꯦꯟꯅ ꯃꯄꯥꯟ ꯏꯟꯊꯤ ꯅꯨꯡꯉꯥꯏ ꯁꯥꯠꯇꯦ꯫ ꯁꯤꯗꯗꯤ ꯌꯥꯝ ꯄꯥꯜꯂꯦ ꯇꯨ꯫ ꯑꯁꯤ ꯌꯥꯝ ꯄꯥꯟꯕꯅꯦ꯫ ꯃꯥꯏ ꯃꯇꯝ ꯌꯧꯗꯕꯩꯔꯥ ꯈꯪꯗꯦ, ꯍꯟꯗꯛ ꯄꯥꯟꯈꯤꯕ, ꯃꯃꯥꯡꯗ ꯑꯃꯨꯛꯄꯨꯗꯤ ꯄꯥꯟꯈ꯭ꯔꯕꯅꯦ ꯍꯟꯗꯛꯀꯤ꯫ ꯍꯥꯏꯗꯤ ꯃꯃꯥꯡ ꯁꯤꯖꯟꯒꯤꯗꯨ ꯅꯠꯇꯕꯗ꯫ ꯑꯗꯨꯒ ꯑꯃꯨꯛ ꯍꯥꯏꯗꯤ ꯑꯩꯈꯣꯏꯅ ꯑꯃꯨꯛ ꯆꯍꯤ ꯆꯨꯞꯄꯒꯤ ꯑꯗꯨꯝ ꯄꯪꯄꯥꯟꯗ ꯄꯥꯜ ꯂꯩꯒꯗ꯭ꯔꯥ ꯈꯟꯕꯅꯦ, ꯄꯪꯄꯥꯟꯗ ꯄꯥꯜꯂꯨꯁꯨ ꯌꯥꯗ꯭ꯔꯦ꯫ ꯅꯣꯏꯁꯨ ꯍꯦꯟꯃꯟꯈ꯭ꯔꯦꯅ ꯈꯜꯂꯕ꯭ꯔꯥ ꯀꯩꯅꯣ꯫ ꯑꯗꯨꯅ ꯃꯌꯥꯝ ꯃꯊꯛꯀꯤ ꯄꯣꯠꯁꯦ ꯍꯥꯏꯐꯦꯠ, ꯍꯥꯏꯗꯤ ꯉꯁꯤ ꯏꯁꯤꯡ ꯌꯥꯝ ꯆꯥꯎꯕꯗꯨꯗ ꯀꯔꯤ ꯐꯤꯕꯝ ꯂꯩꯖꯥꯠꯅꯣ, ꯅꯣꯡ ꯂꯣꯏ ꯐꯨꯗꯠꯂ ꯆꯥꯠꯂ ꯌꯦꯡꯕ ꯂꯥꯛꯄꯅꯤ꯫ ꯑꯗꯨꯗꯤ ꯑꯃꯨꯛ ꯃꯈꯥꯗ ꯀꯨꯝꯊꯔꯁꯦ꯫